ꯃꯩꯇꯩ ꯄꯥꯉꯜ ꯑꯅꯤꯒꯤ ꯑꯆꯦꯠꯄ ꯃꯔꯤ ꯑꯗꯨ ꯉꯁꯤꯁꯨ ꯂꯦꯡꯗꯅ ꯂꯩꯔꯤ ꯍꯥꯏꯈꯤ꯫ ꯀ꯭ꯋꯥꯛꯇꯥꯗ ꯂꯩꯔꯤꯕ ꯇꯣꯉꯥꯟ ꯇꯣꯉꯥꯟꯕ ꯁꯤꯚꯤꯜ ꯁꯣꯁꯥꯏꯇꯤ ꯀꯌꯥ ꯃꯔꯨꯝꯒ ꯄꯨꯟꯁꯤꯟꯅꯔꯒ ꯑꯩꯈꯣꯏꯒꯤ ꯃꯩꯇꯩ ꯄꯥꯉꯜ ꯑꯃꯁꯨꯡ ꯃꯩꯇꯩ ꯑꯅꯤꯒꯤ ꯃꯔꯛꯇ ꯂꯩꯅꯔꯤꯕ ꯑꯆꯦꯠꯄ ꯃꯔꯤ ꯑꯗꯣ ꯉꯁꯤꯁꯨ ꯂꯦꯡꯗꯅ ꯂꯩꯔꯤ ꯍꯥꯏꯕꯁꯦ ꯃꯁꯤꯃꯛ ꯉꯁꯤꯒꯤ ꯏꯗꯨꯜ ꯖꯨꯍꯥ ꯑꯁꯤꯗ ꯊꯝꯖꯕꯅꯤ꯫ ꯂꯣꯏꯅꯅ ꯑꯩꯈꯣꯏꯒꯤ ꯃꯄꯥꯟ ꯂꯝꯗꯒꯤ ꯆꯪꯁꯤꯜꯂꯛꯏꯕ ꯁꯛꯎꯗꯕ ꯇꯣꯉꯥꯟ ꯇꯣꯉꯥꯟꯕ ꯁꯥꯐꯨꯁꯤꯡ ꯑꯁꯤꯅ ꯉꯁꯤꯗꯤ ꯃꯅꯤꯄꯨꯔꯗ ꯈꯨꯟꯗꯥꯔꯤꯕ ꯇꯣꯉꯥꯟ ꯇꯣꯉꯥꯟꯕ ꯐꯨꯔꯨꯞꯁꯤꯡ ꯑꯁꯤꯗ ꯑꯆꯧꯕ ꯁꯥꯐꯨ ꯑꯃꯒ ꯂꯣꯏꯅꯅ ꯇꯣꯉꯥꯟ ꯇꯣꯉꯥꯟꯕ ꯈꯥꯏꯕꯨꯡ ꯈꯥꯏꯕꯨꯡ ꯇꯥꯕꯒꯤ ꯋꯥꯈꯜꯂꯣꯟ ꯑꯁꯦ ꯂꯦꯞꯇꯅ ꯂꯥꯛꯏ꯫ ꯑꯁꯤꯒꯨꯝꯕ ꯊꯧꯑꯣꯡꯁꯤꯡ ꯑꯁꯦ ꯃꯁꯤ ꯑꯩꯈꯣꯏ ꯈꯨꯗꯤꯡꯃꯛꯅ ꯊꯦꯡꯅꯃꯤꯟꯅꯕ ꯃꯊꯧ ꯇꯥꯏ ꯑꯃꯁꯨꯡ ꯑꯩꯈꯣꯏ ꯈꯨꯗꯤꯡꯃꯛꯁꯦ ꯆꯞ ꯃꯥꯟꯅꯕ ꯋꯥꯈꯜꯂꯣꯟ ꯑꯃꯒ ꯂꯦꯡꯗꯅ ꯂꯩꯔꯒ ꯑꯁꯤꯒꯨꯝꯕ ꯁꯥꯐꯨꯁꯤꯡ ꯑꯁꯦ ꯊꯦꯡꯅꯅꯕꯒꯤꯗꯃꯛꯇ ꯑꯃꯦꯁꯀꯣꯅꯁꯨ ꯃꯇꯝ ꯆꯨꯞꯄꯗ ꯁꯦꯝ ꯁꯥꯔꯤ꯫ ꯀ꯭ꯋꯥꯛꯇꯥꯗꯒꯤ ꯑꯔꯤꯕꯝ ꯖꯤꯌꯥꯎꯗꯤꯟꯅ ꯑꯃꯦꯁꯀꯣꯅ ꯃꯄꯨꯡ ꯑꯣꯏꯕ ꯊꯧꯗꯥꯡ ꯂꯧꯗꯨꯅ ꯄꯥꯡꯊꯣꯛꯂꯤꯕ ꯊꯧꯔꯝ ꯑꯁꯤꯅ ꯃꯩꯇꯩ ꯑꯃꯗꯤ ꯃꯩꯇꯩ ꯄꯥꯉꯜ ꯑꯅꯤꯒꯤ ꯑꯆꯦꯠꯄ ꯃꯔꯤ ꯑꯗꯨ ꯑꯃꯨꯛꯀ ꯍꯦꯟꯅ ꯆꯦꯠꯁꯤꯜꯍꯜꯂꯒꯅꯤ ꯍꯥꯏꯈꯤ꯫ ꯑꯃꯦꯁꯀꯣꯅ ꯃꯦꯟ ꯔꯣꯜ ꯂꯧꯔꯒ, ꯑꯗꯨꯒ ꯃꯩꯄꯥꯛ ꯅꯤꯡꯊꯧ ꯀꯃꯤꯇꯤ ꯑꯃꯁꯨꯡ ꯀ꯭ꯋꯥꯛꯇꯥꯒꯤ CSO ꯃꯌꯥꯝꯒ ꯄꯨꯟꯅ ꯉꯁꯤ ꯄꯥꯡꯊꯣꯛꯏꯕ ꯁꯤꯒꯨꯝꯕ ꯐꯪꯁꯟ ꯑꯁꯦ ꯇꯁꯦꯡꯅ ꯌꯥꯝꯅ ꯍꯔꯥꯎꯕ ꯄꯣꯛꯏ꯫ ꯃꯁꯤꯅ ꯃꯔꯝ ꯑꯣꯏꯔꯒ ꯃꯇꯝ ꯀꯌꯥꯒꯤ ꯃꯃꯥꯡꯗꯒꯤ ꯃꯅꯤꯄꯨꯔꯗ ꯖꯥꯇꯤ ꯄꯨꯝꯅꯃꯛ ꯅꯨꯡꯁꯤ ꯆꯥꯟꯅꯅ ꯂꯩꯔꯝꯕ, ꯃꯅꯤꯄꯨꯔꯗ ꯂꯩꯔꯝꯕ ꯖꯥꯇꯤ ꯄꯨꯝꯅꯃꯛꯁꯦ ꯑꯃꯠꯇ ꯑꯣꯏꯅ ꯂꯩꯔꯝꯕ ꯃꯌꯥꯝꯗꯣ ꯑꯃꯨꯛꯀ ꯍꯟꯖꯤꯜꯂꯛꯀꯅꯤ ꯍꯥꯏꯕꯒꯤ ꯊꯥꯖꯩ꯫ ꯑꯁꯨꯃꯥꯏꯅ ꯑꯃꯦꯁꯀꯣꯅ ꯃꯅꯤꯄꯨꯔꯒꯤ ꯃꯐꯝ ꯄꯨꯝꯅꯃꯛꯇ, ꯃꯩꯇꯩ ꯇꯥꯕ ꯃꯐꯝꯗ, ꯅꯥꯒꯥ ꯇꯥꯕ ꯃꯐꯝꯗ, ꯄꯥꯉꯜ ꯇꯥꯕ ꯃꯐꯝꯗ ꯁꯤꯟꯕ ꯇꯥꯔꯒꯗꯤ ꯃꯅꯤꯄꯨꯔꯁꯦ ꯍꯥꯟꯅꯒꯨꯝꯅ ꯃꯃꯥꯡꯊꯛꯇ ꯃꯅꯤꯄꯨꯔꯗ ꯆꯤꯡꯃꯤ, ꯇꯝꯃꯤ, ꯃꯩꯇꯩ, ꯄꯥꯉꯜ ꯄꯨꯝꯅꯃꯛ ꯑꯃꯠꯇ ꯑꯣꯏꯅ ꯌꯥꯝ ꯅꯨꯡꯁꯤꯅꯅ ꯂꯩꯔꯝꯕꯗꯣ ꯑꯃꯨꯛꯀ ꯍꯟꯖꯤꯜꯂꯛꯀꯅꯤ ꯑꯃꯁꯨꯡ ꯃꯅꯤꯄꯨꯔꯁꯦ ꯇꯪꯗꯨ ꯂꯩꯇꯥꯕ, ꯌꯥꯝꯅ ꯁꯥꯟꯇꯤ ꯑꯣꯏꯕ ꯑꯃꯁꯨꯡ ꯌꯥꯝꯅ ꯆꯥꯎꯈꯠꯄ ꯑꯗꯨꯒꯨꯝꯕ ꯁ꯭ꯇꯦꯠ ꯑꯃ ꯑꯣꯏꯔꯛꯀꯅꯤ ꯍꯥꯏꯕꯁꯦ ꯑꯩꯒꯤ ꯇꯔꯞꯇꯒꯤ ꯊꯥꯖꯕ ꯑꯃꯁꯨꯡ ꯀ꯭ꯋꯥꯛꯇꯥꯒꯤ CSO ꯃꯌꯥꯝꯒꯤ ꯇꯔꯞꯇꯒꯤ ꯊꯥꯖꯕ ꯌꯥꯝꯅ ꯋꯥꯡꯅ ꯂꯩ꯫ ꯍꯟꯗꯛ ꯊꯣꯛꯈꯤꯕ ꯏꯁꯤꯡ ꯏꯆꯥꯎꯅ ꯃꯔꯝ ꯑꯣꯏꯔꯒ ꯏꯁꯤꯡ ꯊꯨꯝꯖꯤꯟꯗꯨꯅ ꯃꯄꯨꯡ ꯐꯥꯅ ꯃꯊꯧ ꯇꯧꯕ ꯌꯥꯗꯅ ꯂꯩꯔꯝꯕ ꯖꯦꯅꯤꯝꯁ ꯍꯣꯁꯄꯤꯇꯥꯜꯒꯤ ꯃꯐꯝꯁꯤꯡꯗ ꯐꯥꯌꯔ ꯁꯥꯔꯚꯤꯁꯀꯤ ꯗꯥꯏꯔꯦꯛꯇꯔ ꯃꯁꯥ ꯌꯥꯎꯅ ꯌꯦꯡꯁꯤꯜꯂꯒ ꯖꯦꯅꯤꯝꯁ ꯑꯣꯊꯣꯔꯤꯇꯤꯁꯤꯡꯒ ꯄꯥꯎ ꯐꯥꯎꯅꯔꯕ ꯃꯇꯨꯡ, ꯃꯍꯧꯁꯥꯒꯨꯝꯅ ꯍꯣꯁꯄꯤꯇꯥꯜ ꯑꯁꯤ ꯃꯊꯧ ꯇꯧꯕ ꯌꯥꯅꯅꯕ ꯐꯥꯌꯔ ꯁꯥꯔꯚꯤꯁ ꯗꯤꯄꯥꯔꯠꯃꯦꯟꯠꯀꯤ ꯃꯤꯑꯣꯏ 30ꯅ ꯁꯥꯕ ꯇꯤꯝ ꯑꯃꯅ ꯁꯤꯠꯇꯣꯛ ꯁꯦꯡꯗꯣꯛꯄꯒꯤ ꯊꯕꯛ ꯉꯁꯤ ꯑꯌꯨꯛ ꯄꯨꯡ 8:30 ꯇꯥꯕꯗꯒꯤ ꯆꯠꯊꯈ꯭ꯔꯦ꯫ ꯁꯤꯠ ꯁꯦꯡꯗꯣꯛꯄꯒꯤ ꯊꯕꯛ ꯑꯗꯨꯗ ꯐꯥꯌꯔ ꯁꯥꯔꯚꯤꯁꯀꯤ ꯃꯇꯝꯒ ꯆꯨꯅꯕ ꯈꯨꯠꯁꯨ ꯈꯨꯠꯂꯥꯏꯁꯤꯡꯁꯨ ꯁꯤꯖꯤꯟꯅꯈꯤ꯫ ꯍꯟꯗꯛꯀꯤ ꯏꯁꯤꯡ ꯏꯆꯥꯎꯅ ꯁꯣꯛꯍꯜꯂꯕ ꯔꯤꯂꯤꯐ ꯀꯦꯝꯞꯇ ꯂꯩꯔꯤꯕ ꯃꯤꯑꯣꯏ 1500 ꯔꯣꯝꯗ ꯀꯣꯀꯣꯃꯤꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯌꯦꯟꯊꯣꯛꯄꯒꯤ ꯊꯕꯛ ꯉꯔꯥꯡꯁꯨ ꯄꯥꯡꯊꯣꯛꯈ꯭ꯔꯦ꯫ ꯍꯧꯖꯤꯛ ꯐꯥꯎꯕꯗ ꯀꯣꯀꯣꯃꯤꯅ ꯏꯝꯐꯥꯜ ꯏꯁꯀꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞ 16ꯇ ꯂꯩꯔꯤꯕ ꯃꯤꯑꯣꯏꯁꯤꯡꯗ ꯃꯇꯦꯡ ꯄꯥꯡꯕ ꯉꯝꯈ꯭ꯔꯦ꯫ ꯏꯁꯤꯡ ꯏꯆꯥꯎꯅ ꯁꯣꯛꯍꯜꯂꯕꯁꯤꯡꯒꯤ ꯃꯔꯛꯇ ꯑꯅꯥ ꯑꯌꯦꯛ ꯌꯥꯎꯔꯛꯄꯁꯤꯡꯕꯨ ꯂꯥꯌꯦꯡꯅꯕꯒꯤ ꯄꯥꯟꯗꯝꯗ ꯁꯔꯨꯛ ꯑꯃ ꯑꯣꯏꯅ ꯈꯨꯔꯥꯏ ꯁꯥꯖꯣꯔ ꯂꯩꯀꯥꯏꯒꯤ ꯑꯀꯣꯏꯕꯗ ꯂꯩꯔꯤꯕ ꯃꯤꯑꯣꯏꯁꯤꯡꯒꯤ ꯏꯃꯥ ꯅꯣꯡꯃꯥꯏ ꯂꯩꯃ ꯂꯥꯏꯕꯨꯡꯗ ꯂꯦꯝꯅ ꯂꯥꯌꯦꯡꯕꯒꯤ ꯀꯦꯝꯞ ꯑꯃꯁꯨ ꯄꯥꯡꯊꯣꯛꯇꯨꯅ ꯃꯤꯑꯣꯏ 100ꯔꯣꯝꯁꯨ ꯂꯥꯌꯦꯡꯈ꯭ꯔꯦ꯫ ꯀꯣꯡꯕ ꯅꯣꯡꯊꯣꯝꯕꯝ ꯂꯩꯀꯥꯏꯗ ꯂꯩꯕ ꯁꯤꯅꯤꯌꯔ ꯁꯤꯇꯤꯖꯦꯟꯁ ꯍꯣꯝꯗꯒꯤ ꯐꯤꯕꯝ ꯆꯥꯗꯅ ꯂꯩꯔꯝꯕ ꯏꯃꯥ 17ꯁꯨ ꯀꯣꯀꯣꯃꯤꯅ ꯑꯈꯟꯅꯕ ꯊꯧꯔꯥꯡ ꯑꯃ ꯇꯧꯗꯨꯅ ꯈꯨꯃꯟ ꯂꯝꯄꯥꯛ ꯌꯨꯊ ꯍꯣꯁꯇꯦꯜꯗ ꯂꯩꯅꯕ ꯊꯧꯔꯥꯡ ꯇꯧꯈ꯭ꯔꯦ꯫ ꯃꯈꯥ ꯇꯥꯅ ꯀꯣꯀꯣꯃꯤꯅ ꯇꯦꯡꯕꯥꯡꯕꯒꯤ ꯄꯣꯠꯂꯝꯁꯤꯡ ꯀꯣꯀꯣꯃꯤ ꯔꯤꯂꯤꯐ ꯇꯤꯝꯅ ꯁꯔꯚꯦ ꯇꯧꯗꯨꯅ ꯊꯕꯛ ꯀꯟꯅ ꯆꯠꯊꯔꯤ꯫ ꯀꯣꯀꯣꯃꯤꯅ ꯃꯤꯌꯥꯝꯅ ꯃꯇꯦꯡ ꯄꯥꯡꯂꯤꯕ ꯄꯣꯠꯂꯝꯁꯤꯡ ꯑꯁꯤ ꯈ꯭ꯋꯥꯏꯔꯝꯕꯟ ꯀꯩꯊꯦꯜꯒꯤ ꯏꯃꯥꯁꯤꯡ, ꯕꯤꯖꯤꯅꯦꯁ ꯀꯝꯃꯨꯅꯤꯇꯤꯒꯤ ꯃꯤꯑꯣꯏꯁꯤꯡ ꯑꯃꯗꯤ ꯗꯨꯀꯥꯟ ꯐꯝꯂꯤꯕꯁꯤꯡꯅ ꯑꯉꯝꯕ ꯃꯇꯦꯡ ꯄꯣꯠ ꯑꯃꯗꯤ ꯁꯦꯜ ꯑꯣꯏꯅ ꯄꯤꯕꯤꯔꯛꯄ ꯑꯗꯨꯅ ꯃꯇꯦꯡ ꯄꯥꯡꯕ ꯉꯝꯕꯅꯤ꯫ ꯀꯣꯀꯣꯃꯤꯒꯤ ꯃꯥꯏꯀꯩꯗꯒꯤ ꯂꯩꯉꯥꯛꯀꯤ ꯃꯔꯤ ꯂꯩꯅꯕ DC, SDO, SDCꯁꯤꯡꯒꯤ ꯈꯨꯠꯊꯥꯡꯗ ꯏꯆꯥꯎꯅ ꯁꯣꯛꯍꯜꯂꯕꯁꯤꯡꯒꯤ ꯔꯤꯄꯣꯔꯠ ꯑꯃ ꯁꯦꯝꯗꯨꯅ ꯁ꯭ꯇꯦꯇꯁ ꯔꯤꯄꯣꯔꯠ ꯑꯃ ꯇꯧꯗꯨꯅ ꯃꯤꯌꯥꯝꯗ ꯈꯪꯍꯟꯕ ꯆꯨꯝꯒꯅꯤ꯫ ꯍꯧꯈꯤꯕ ꯅꯨꯃꯤꯠ ꯅꯤꯅꯤ ꯑꯁꯤꯗ ꯏꯁꯤꯡꯒꯤ ꯏꯃꯥꯏ ꯍꯟꯊꯕ ꯉꯝꯗꯅ ꯂꯩꯔꯤꯕ ꯃꯐꯝꯁꯤꯡ ꯃꯁꯤꯒꯤ ꯃꯔꯝ ꯊꯤꯗꯣꯛꯇꯨꯅ ꯑꯊꯨꯕꯗ ꯏꯁꯤꯡꯁꯤꯡ ꯑꯁꯤ ꯁꯤꯊꯣꯛꯅꯕ ꯍꯣꯠꯅꯗ꯭ꯔꯕꯗꯤ ꯃꯍꯩ ꯃꯔꯣꯡ ꯄꯣꯠꯆꯩꯁꯤꯡ ꯄꯠꯊ ꯄꯨꯝꯊꯔꯛꯄꯅ ꯃꯔꯝ ꯑꯣꯏꯗꯨꯅ ꯂꯥꯏꯅꯥ ꯇꯤꯟꯅꯥ ꯀꯌꯥ ꯄꯣꯛꯂꯛꯄ ꯌꯥꯕꯒꯤ ꯑꯀꯤꯕ ꯂꯥꯛꯀꯅꯤ꯫ ꯔꯤꯂꯤꯐ ꯀꯦꯝꯞꯇ ꯂꯩꯇꯕ ꯃꯁꯥꯒꯤ ꯈꯪꯅ ꯆꯥꯟꯅꯕꯁꯤꯡꯒꯤ ꯌꯨꯝꯗ ꯆꯪꯖꯐꯝ ꯂꯧꯗꯨꯅ ꯂꯩꯔꯤꯕꯁꯤꯡꯒꯤ ꯌꯥꯎꯅ ꯃꯌꯨꯝ ꯃꯀꯩ ꯑꯃꯗꯤ ꯃꯁꯥꯒꯤ ꯂꯟ ꯊꯨꯝ ꯑꯃꯥꯡ ꯑꯇꯥ ꯊꯣꯛꯈꯤꯕ ꯀꯌꯥ ꯑꯁꯤꯒꯤ ꯃꯔꯤꯛ ꯆꯨꯝꯕ ꯐꯤꯜꯗ ꯁꯔꯚꯦ ꯑꯃ ꯇꯧꯗꯨꯅ ꯃꯇꯤꯛ ꯆꯥꯕ ꯀꯝꯄꯦꯟꯁꯦꯁꯟ ꯄꯤꯕꯒꯤ ꯇꯉꯥꯏ ꯐꯗꯕ ꯂꯩ ꯍꯥꯏꯅ ꯀꯣꯀꯣꯃꯤꯒꯤ media and publicity in-charge L ꯖꯌꯟꯇꯅ ꯊꯣꯛꯄ ꯆꯦꯔꯣꯜ ꯑꯃꯅ ꯃꯈꯥ ꯇꯥꯔꯛꯂꯤ꯫ ꯀꯣꯀꯣꯃꯤꯅ ꯆꯠꯊꯖꯔꯛꯄ ꯃꯔꯨꯑꯣꯏꯅ ꯔꯤꯂꯤꯐ ꯀꯦꯝꯞꯁꯤꯡꯗ ꯏꯁꯤꯡ ꯏꯆꯥꯎꯅ ꯁꯣꯛꯍꯜꯂꯕ ꯂꯝꯗꯝ ꯂꯝꯗꯝꯒꯤ ꯂꯩꯕꯤꯔꯤꯕ ꯏꯆꯤꯟ ꯏꯅꯥꯎ ꯃꯌꯥꯝꯒꯤ ꯃꯇꯦꯡ ꯇꯦꯡꯕꯥꯡ ꯑꯣꯏꯅꯅꯕ ꯇꯦꯡꯕꯥꯡ ꯄꯣꯠꯂꯝ ꯈꯔ ꯄꯤꯕꯒꯤ ꯃꯈꯥ ꯆꯠꯊꯔꯛꯄ ꯑꯣꯏꯅ ꯂꯝꯐꯦꯜ ꯍꯥꯏ ꯁ꯭ꯀꯨꯜꯗ ꯂꯩꯕꯤꯔꯤꯕ ꯄꯨꯟꯅ ꯃꯤꯑꯣꯏ 150ꯃꯨꯛꯀꯤ ꯆꯥꯡꯗ ꯂꯩꯔꯤꯕꯁꯤꯡ ꯑꯁꯤꯗ ꯑꯉꯝꯕ ꯆꯦꯡ, ꯑꯂꯨ, ꯆꯤꯅꯤ, ꯏꯁꯤꯡ, ꯊꯨꯝꯅꯆꯤꯡꯕ ꯄꯣꯠꯂꯝꯁꯤꯡ ꯑꯩꯈꯣꯏ ꯉꯁꯤ ꯁꯤꯟꯅꯕ ꯂꯥꯛꯆꯕꯅꯤ꯫ ꯑꯗꯨꯒ ꯃꯈꯥ ꯇꯥꯅ ꯃꯁꯤ ꯁꯤꯟꯅꯕ ꯂꯣꯏꯔ ꯃꯇꯨꯡꯗ ꯍꯌꯦꯡ ꯏꯁꯤꯡ ꯀꯪꯈ꯭ꯔꯀꯥꯟꯗ ꯑꯃꯨꯛ ꯃꯦꯗꯤꯀꯦꯜ ꯀꯦꯝꯞ ꯑꯃ ꯇꯥꯃꯣꯀꯣ, ꯑꯩꯈꯣꯏ ꯍꯤꯗꯥꯛ ꯂꯥꯡꯊꯛ ꯑꯩꯈꯣꯏ ꯃꯦꯗꯤꯀꯦꯜ ꯇꯤꯝ ꯂꯩꯔꯤ꯫ ꯑꯗꯨ CMO Imphal ꯏꯁꯀ ꯄꯨꯜꯂꯒ ꯃꯦꯗꯤꯀꯦꯜ ꯀꯦꯝꯞ ꯑꯃꯁꯨ ꯑꯩꯈꯣꯏ ꯍꯦꯛ ꯀꯪꯊꯕꯒ ꯑꯩꯈꯣꯏ ꯑꯊꯨꯕꯗ, ꯅꯠꯇ꯭ꯔꯒꯗꯤ ꯋꯥꯇꯔ ꯕꯣꯔꯟ ꯗꯤꯖꯤꯁ, ꯑꯉꯥꯡꯁꯤꯡ ꯁ꯭ꯀꯤꯟꯒꯤ ꯏꯁꯨ ꯀꯔꯤ ꯀꯔꯥ ꯂꯣꯏ ꯂꯥꯛꯀꯗꯕꯅꯤꯅ ꯃꯗꯨꯁꯨ ꯐꯖꯅ ꯌꯦꯡꯍꯧꯅꯅꯕ ꯑꯩꯈꯣꯏ ꯊꯧꯔꯥꯡ ꯑꯗꯨꯝ ꯇꯧꯖꯒꯅꯤ꯫ ꯑꯗꯨꯅ ꯍꯧꯖꯤꯛꯀꯤ ꯑꯣꯏꯅ ꯌꯥꯝꯕ ꯌꯥꯝꯗꯕ ꯄꯤꯖꯔꯝꯃꯤꯕ ꯄꯣꯠꯂꯝꯁꯤꯡ ꯑꯁꯤ ꯂꯩꯀꯥꯏꯒꯤ ꯏꯆꯤꯜ ꯏꯅꯥꯎ ꯑꯍꯜ ꯂꯃꯟ ꯃꯌꯥꯝꯅ ꯄꯦꯟꯕꯤꯌꯣ ꯍꯥꯏꯗꯅ ꯀꯣꯀꯣꯃꯤꯒꯤ ꯁꯥꯏꯠꯇꯒꯤ꯫ ꯃꯥꯂꯦꯝꯒꯤ ꯃꯐꯝ ꯁꯤꯟꯕ ꯊꯨꯡꯅ ꯋꯥꯔꯜꯗ ꯏꯟꯚꯥꯏꯔꯟꯃꯦꯟꯠ ꯗꯦ 2025 ꯄꯥꯡꯊꯣꯛꯅꯕꯒꯨꯝ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒꯤ ꯁꯤꯟꯗꯨꯅ ꯎꯈ꯭ꯔꯨꯜ ꯗꯤꯁꯇ꯭ꯔꯤꯛꯀꯤ ꯃꯣꯏꯔꯩ ꯚꯤꯂꯦꯖꯇ ꯏꯔꯝꯗꯝꯒꯤ ꯑꯣꯏꯕ ꯎ ꯆꯥꯔꯥ ꯀꯌꯥ ꯊꯥꯗꯨꯅ ꯄꯥꯡꯊꯣꯛꯈ꯭ꯔꯦ ꯍꯥꯏꯅ ꯃꯁꯣꯜꯁꯥꯒꯤ ꯗꯦꯄꯨꯇꯤ ꯃꯦꯝꯕꯔ ꯁꯦꯀ꯭ꯔꯦꯇꯔꯤ S ꯃꯉꯥꯜꯂꯩꯕꯤꯅ ꯊꯥꯗꯣꯔꯛꯄ ꯆꯦꯔꯣꯜ ꯑꯃꯅ ꯄꯜꯂꯤ꯫ ꯆꯦꯔꯣꯜ ꯑꯁꯤꯅ ꯃꯈꯥ ꯇꯥꯗꯨꯅ ꯎ ꯆꯥꯔꯥ ꯊꯥꯕꯒꯤ ꯊꯧꯔꯝ ꯑꯗꯨꯗ ꯃꯅꯤꯄꯨꯔ ꯁ꯭ꯇꯦꯠ ꯂꯤꯒꯦꯜ ꯁꯔꯚꯤꯁꯦꯁꯀꯤ ꯃꯦꯝꯕꯔ ꯁꯦꯀ꯭ꯔꯦꯇꯔꯤ ꯑꯦꯂꯦꯛꯁ ꯃꯨꯏꯚꯥ, ꯃꯁꯣꯜꯁꯥꯒꯤ OSD KH ꯔꯣꯖꯤꯇꯥ ꯑꯃꯗꯤ ꯑꯇꯩ ꯃꯔꯨꯑꯣꯏꯕ ꯃꯦꯝꯕꯔꯁꯤꯡꯅ ꯁꯔꯨꯛ ꯌꯥꯈꯤ꯫ ꯉꯁꯤ ꯎ ꯋꯥ ꯀꯌꯥ ꯌꯥꯟꯊꯠꯄꯅ ꯃꯤꯑꯣꯏꯕ ꯈꯨꯟꯅꯥꯏꯒꯤ ꯑꯣꯏꯅ ꯃꯥꯡꯖꯕ ꯑꯗꯨ ꯃꯤꯌꯥꯝꯗ ꯈꯪꯍꯟꯅꯅꯕ ꯑꯃꯗꯤ ꯃꯥꯂꯦꯝꯒꯤ ꯑꯏꯪ ꯑꯁꯥꯒꯤ ꯈꯜ ꯀꯥꯏꯊꯔꯛꯂꯤꯕ ꯑꯁꯤꯗꯒꯤ ꯈꯔꯗ ꯑꯣꯏꯔꯕꯁꯨ ꯀꯟꯕ ꯉꯝꯅꯅꯕ ꯍꯥꯏꯗꯨꯅ ꯊꯧꯔꯝ ꯑꯁꯤ ꯄꯥꯡꯊꯣꯛꯄꯅꯤ ꯍꯥꯏꯅ ꯆꯦꯔꯣꯜ ꯑꯗꯨꯅ ꯃꯈꯥ ꯇꯥꯈꯤ꯫ ꯃꯣꯏꯔꯥꯡ ꯑꯃꯁꯨꯡ ꯑꯀꯣꯏꯕꯗ ꯂꯩꯔꯤꯕ 1979 ꯑꯃꯁꯨꯡ 1980ꯒꯤ ꯀ꯭ꯂꯥꯁ 10ꯒꯤ ꯕꯦꯠꯆꯁꯤꯡꯒꯤ ꯃꯔꯛꯇꯒꯤ ꯒꯚꯔꯟꯃꯦꯟꯠ ꯁꯥꯔꯚꯤꯁꯇꯒꯤ ꯄꯣꯊꯥꯔꯕꯁꯤꯡ ꯑꯃꯁꯨꯡ ꯍꯧꯖꯤꯛ ꯍꯧꯖꯤꯛ ꯃꯥꯒꯤ ꯃꯥꯒꯤ ꯁꯤꯟꯐꯝ ꯑꯃꯃꯝ ꯄꯥꯏꯔꯤꯕꯁꯤꯡꯅ ꯄꯨꯟꯁꯤꯟꯗꯨꯅ ꯁꯦꯝꯕ ꯐ꯭ꯔꯦꯟꯗꯁꯤꯞ ꯑꯣꯔꯒꯅꯥꯏꯖꯦꯁꯟ ꯃꯣꯏꯔꯥꯡꯅ ꯃꯣꯏꯔꯥꯡꯕꯨ ꯒ꯭ꯔꯤꯟ ꯃꯣꯏꯔꯥꯡ, ꯀ꯭ꯂꯤꯟ ꯃꯣꯏꯔꯥꯡ ꯑꯃ ꯑꯣꯏꯍꯟꯅꯕꯒꯤ ꯄꯥꯟꯗꯝꯒ ꯂꯣꯏꯅꯅ ꯋꯥꯔꯜꯗ ꯏꯟꯚꯥꯏꯔꯟꯃꯦꯟꯠ ꯗꯦꯒ ꯃꯔꯤ ꯂꯩꯅꯅ ꯏꯕꯨꯙꯧ ꯊꯥꯡꯖꯤꯡ ꯂꯥꯏ ꯀꯣꯂꯦꯖ ꯑꯃꯁꯨꯡ ꯃꯣꯏꯔꯥꯡ ꯀꯣꯂꯦꯖ ꯀꯦꯝꯄꯁꯇ ꯎ ꯆꯥꯔꯥ 100ꯔꯣꯝ ꯊꯥꯕꯒ ꯂꯣꯏꯅꯅ ꯏꯕꯨꯙꯧ ꯊꯥꯡꯖꯤꯡꯒꯤ ꯂꯥꯏꯀꯣꯜ ꯁꯤꯠ ꯁꯦꯡꯗꯣꯛꯈ꯭ꯔꯦ꯫ ꯊꯧꯔꯝ ꯑꯗꯨꯗ ꯐ꯭ꯔꯦꯟꯗꯁꯤꯞ ꯑꯣꯔꯒꯅꯥꯏꯖꯦꯁꯟ ꯃꯣꯏꯔꯥꯡꯒꯤ ꯄ꯭ꯔꯁꯤꯗꯦꯟꯠ ꯃꯥꯏꯕ꯭ꯔꯝ ꯅꯣꯔꯦꯟ, ꯁꯦꯀ꯭ꯔꯦꯇꯔꯤ ꯍꯦꯃꯥꯝ ꯗꯦꯕꯦꯟ, ꯇ꯭ꯔꯦꯖꯔꯔ ꯃꯣꯏꯔꯥꯡꯊꯦꯝ ꯅꯟꯗꯣ ꯑꯃꯁꯨꯡ ꯑꯦꯁꯤꯁꯇꯦꯟꯠ ꯁꯦꯀ꯭ꯔꯦꯇꯔꯤ ꯍꯦꯃꯥꯝ ꯕꯤꯃꯣꯜꯅ ꯂꯨꯆꯤꯡꯗꯨꯅ ꯑꯣꯔꯒꯅꯥꯏꯖꯦꯁꯟ ꯑꯁꯤꯒꯤ ꯊꯧꯃꯤ ꯀꯌꯥꯅ ꯁꯔꯨꯛ ꯌꯥꯈꯤ꯫ ꯁꯦꯀ꯭ꯔꯦꯇꯔꯤ ꯍꯦꯃꯥꯝ ꯗꯦꯕꯦꯟꯅ ꯃꯥꯂꯦꯝꯒꯤ ꯑꯣꯏꯅ ꯍꯣꯡꯂꯛꯂꯤꯕ ꯑꯏꯪ ꯑꯁꯥꯒꯤ ꯈꯜ ꯑꯁꯤꯕꯨ ꯈꯔꯗ ꯑꯣꯏꯔꯕꯁꯨ ꯃꯦꯟꯈꯠꯅꯅꯕꯒꯤ ꯄꯥꯟꯗꯝꯗ ꯂꯣꯏꯅꯅ ꯎ ꯊꯥꯕꯒꯤ ꯊꯕꯛ ꯑꯁꯤ ꯆꯠꯊꯕꯅꯤ꯫ ꯃꯔꯨꯑꯣꯏꯅ ꯍꯧꯖꯤꯛ ꯍꯧꯖꯤꯛ ꯃꯅꯤꯄꯨꯔꯗꯁꯨ ꯆꯤꯡꯗ ꯎ ꯋꯥ ꯀꯌꯥ ꯌꯥꯟꯊꯠꯂꯛꯄ ꯑꯁꯤꯅ ꯃꯍꯧꯁꯥꯒꯤ ꯈꯜꯗ ꯑꯍꯣꯡꯕ ꯀꯌꯥ ꯑꯣꯏꯔꯛꯂꯤ꯫ ꯑꯁꯤꯒꯨꯝꯕ ꯍꯣꯡꯂꯛꯂꯤꯕꯁꯤꯡ ꯑꯁꯤꯗꯒꯤ ꯈꯔꯗ ꯑꯣꯏꯔꯕꯁꯨ ꯀꯟꯕ ꯉꯝꯅꯅꯕ ꯑꯁꯤꯒꯨꯝꯕ ꯊꯕꯛ ꯑꯁꯤ ꯑꯍꯥꯟꯕ ꯑꯣꯏꯅ ꯄꯥꯏꯈꯠꯄꯅꯤ ꯍꯥꯏꯈꯤ꯫ ꯃꯥꯂꯦꯝ ꯑꯁꯤ ꯉꯁꯤ ꯑꯏꯪ ꯑꯁꯥ, ꯅꯣꯡꯖꯨ ꯅꯨꯡꯁꯥ, ꯈꯜ ꯀꯥꯏꯔꯛꯄ ꯑꯃꯗꯤ ꯏꯟꯚꯥꯏꯔꯟꯃꯦꯟꯠꯀꯤ ꯑꯍꯣꯡꯕ ꯂꯥꯛꯄ ꯑꯁꯤꯗ ꯈꯔꯗ ꯑꯣꯏꯔꯕꯁꯨ ꯀꯟꯖꯅꯕ ꯑꯃꯗꯤ ꯒ꯭ꯔꯤꯟ ꯃꯣꯏꯔꯥꯡ, ꯀ꯭ꯂꯤꯟ ꯃꯣꯏꯔꯥꯡ ꯑꯣꯏꯅꯕꯒꯤ ꯄꯥꯟꯗꯝꯗ ꯋꯥꯔꯜꯗ ꯏꯟꯚꯥꯏꯔꯟꯃꯦꯟꯠ ꯗꯦ ꯅꯨꯃꯤꯠ ꯑꯁꯤꯗ ꯄꯥꯂꯣꯟ ꯇꯧꯖꯗꯨꯅ ꯐ꯭ꯔꯦꯟꯗꯁꯤꯞ ꯑꯣꯔꯒꯅꯥꯏꯖꯦꯁꯟꯅ ꯏꯕꯨꯙꯧ ꯃꯣꯏꯔꯥꯡ ꯊꯥꯡꯖꯤꯡ ꯂꯩꯀꯣꯜꯗ ꯎ ꯊꯥꯕꯒꯤ ꯊꯧꯔꯝ ꯑꯁꯤ ꯄꯥꯡꯊꯣꯛꯆꯕꯅꯤ꯫ ꯃꯁꯤꯗ ꯃꯣꯏꯔꯥꯡꯗ ꯂꯩꯔꯤꯕ ꯄꯨꯝꯅꯃꯛꯅ ꯑꯩꯈꯣꯏ ꯃꯇꯦꯡ ꯄꯥꯡꯕꯤꯌꯨ ꯍꯥꯏꯗꯅ ꯑꯩꯈꯣꯏ ꯐ꯭ꯔꯦꯟꯗꯁꯤꯞ ꯑꯣꯔꯒꯅꯥꯏꯖꯦꯁꯟ ꯃꯣꯏꯔꯥꯡꯒꯤ ꯃꯥꯏꯀꯩꯗꯒꯤ ꯅꯣꯜꯂꯨꯛꯅ ꯋꯥꯐꯝ ꯑꯁꯤ ꯊꯝꯖꯔꯤ꯫ ꯁꯤꯀꯣ ꯄ꯭ꯂꯥꯁꯇꯤꯛꯀꯤ ꯂꯦꯞꯇꯅ ꯆꯠꯊꯔꯛꯄ ꯄ꯭ꯂꯥꯁꯇꯤꯛ ꯃꯐꯝ ꯆꯥꯗꯅ ꯆꯥꯏꯔꯝꯕ ꯂꯧꯈꯠꯄꯒꯤ 44ꯁꯨꯕ ꯁꯤꯟꯊꯥꯒꯤ ꯁꯔꯨꯛ ꯑꯃ ꯑꯣꯏꯅ ꯋꯥꯔꯜꯗ ꯏꯟꯚꯥꯏꯔꯟꯃꯦꯟꯠ ꯗꯦꯒ ꯃꯔꯤ ꯂꯩꯅꯅ ꯅꯦꯁꯅꯦꯜ ꯍꯥꯏꯋꯦ 102 ꯈꯣꯡꯖꯣꯝ ꯄꯄꯥꯜꯒꯤ ꯅꯥꯛ ꯌꯦꯠꯇ ꯇꯥꯕ ꯄ꯭ꯂꯥꯁꯇꯤꯛꯁꯤꯡ ꯂꯧꯈꯠꯄꯒ ꯂꯣꯏꯅꯅ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇꯁꯨ ꯎ ꯆꯥꯔꯥ ꯀꯌꯥ ꯊꯥꯈ꯭ꯔꯦ꯫ ꯊꯧꯔꯝꯒ ꯃꯔꯤ ꯂꯩꯅꯅ ꯁꯤꯀꯣ ꯄ꯭ꯂꯥꯁꯇꯤꯛꯀꯤ ꯐꯥꯎꯟꯗꯔ ꯕꯤꯁ꯭ꯋꯖꯤꯠ ꯁꯤꯀꯣꯅ ꯃꯤꯌꯥꯝꯅ ꯅꯨꯃꯤꯠ ꯈꯨꯗꯤꯡꯒꯤ ꯏꯟꯚꯥꯏꯔꯟꯃꯦꯟꯠ ꯗꯦ ꯑꯁꯤ ꯅꯣꯡꯃꯒꯤ ꯃꯅꯨꯡꯗ ꯄꯨꯡ ꯑꯃꯇꯪ ꯑꯣꯏꯔꯕꯁꯨ ꯃꯤꯄꯨꯝ ꯈꯨꯗꯤꯡꯅ ꯁꯤꯀꯣ ꯄ꯭ꯂꯥꯁꯇꯤꯛꯅ ꯇꯧꯔꯤꯕ ꯑꯁꯤꯒꯨꯝꯅ ꯇꯧꯔꯕꯗꯤ ꯀ꯭ꯂꯥꯏꯃꯦꯠ ꯆꯦꯟꯖꯇꯒꯤ ꯑꯍꯣꯡꯕ ꯀꯌꯥ ꯂꯥꯛꯂꯤꯕꯁꯤꯡ ꯑꯁꯤ ꯂꯥꯏꯅ ꯊꯤꯡꯕ ꯉꯝꯒꯅꯤ ꯍꯥꯏꯈꯤ꯫ ꯑꯗꯨꯅ ꯉꯁꯤ ꯑꯁꯤ ꯑꯩꯈꯣꯏ ꯁꯤꯀꯣ ꯄ꯭ꯂꯥꯁꯇꯤꯛꯀꯤ ꯗꯦ 84 ꯑꯁꯤ ꯑꯩꯈꯣꯏ world environment day plastic pollution ꯑꯣꯏꯗꯕꯒ ꯃꯔꯤ ꯂꯩꯅꯅ ꯇꯧꯖꯕꯅꯤ꯫ ꯃꯌꯥꯝꯁꯨ ꯁꯞꯄꯣꯔꯠ ꯇꯧꯕꯤꯌꯨ, ꯂꯦꯞꯇꯅ ꯆꯠꯆꯖꯒꯦ꯫ ꯄ꯭ꯂꯥꯁꯇꯤꯛ ꯄꯣꯂꯨꯁꯟ ꯑꯣꯏꯗꯕ, ꯄ꯭ꯂꯥꯁꯇꯤꯛ ꯑꯩꯈꯣꯏ ꯃꯐꯝ ꯆꯥꯅ ꯁꯤꯖꯤꯟꯅꯕ ꯈꯨꯟꯅꯥꯏ ꯑꯃ, ꯏꯔꯝꯗꯝ ꯑꯃ ꯑꯣꯏꯃꯤꯟꯅꯁꯤ ꯍꯥꯏꯕꯗꯨ ꯊꯝꯖꯒꯦ꯫ ꯋꯥꯔꯜꯗ ꯏꯟꯚꯥꯏꯔꯟꯃꯦꯟꯠ ꯗꯦꯒ ꯃꯔꯤ ꯂꯩꯅꯅ ꯆꯍꯤ ꯈꯨꯗꯤꯡꯒꯤ ꯂꯝꯖꯤꯡ ꯃꯩꯔꯥ ꯌꯨꯊ ꯀ꯭ꯂꯕꯅ ꯆꯠꯊꯔꯛꯄ ꯃꯥꯁ ꯇ꯭ꯔꯤ ꯄ꯭ꯂꯥꯟꯇꯦꯁꯟ ꯄ꯭ꯔꯣꯒ꯭ꯔꯥꯝ ꯑꯃ ꯄꯥꯡꯊꯣꯛꯈ꯭ꯔꯦ꯫ ꯄ꯭ꯔꯣꯒ꯭ꯔꯥꯝ ꯑꯁꯤꯗ ꯁꯒꯥꯡ ꯔꯦꯟꯖ ꯐꯣꯔꯦꯁꯠ ꯑꯃꯗꯤ ꯐꯣꯔꯦꯁꯠ ꯕꯤꯠ ꯑꯣꯐꯤꯁꯥꯔꯁ ꯋꯥꯉꯨ ꯂꯝꯈꯥꯏꯅ ꯎ ꯆꯥꯔꯥ 200 ꯄꯤꯔꯛꯈꯤ꯫ ꯎꯁꯤꯡ ꯑꯗꯨ ꯀ꯭ꯂꯕꯀꯤ ꯃꯦꯝꯕꯔꯁꯤꯡꯅ ꯀꯤꯂꯣꯃꯤꯇꯔ ꯑꯃꯔꯣꯝ ꯁꯥꯡꯕ ꯃꯐꯝ ꯑꯃꯗ ꯃꯥꯂꯦꯝꯒꯤ ꯑꯣꯏꯅ ꯍꯣꯡꯂꯛꯂꯤꯕ ꯑꯀꯣꯏꯕꯒꯤ ꯐꯤꯕꯝ ꯑꯁꯤꯕꯨ ꯀꯟꯅꯅꯕꯒꯤ ꯄꯥꯟꯗꯝꯗ ꯊꯥꯈ꯭ꯔꯦ꯫ ꯎ ꯆꯥꯔꯁꯤꯡ ꯑꯁꯤ ꯊꯥꯖꯕꯒꯤ ꯃꯔꯝꯗꯤ ꯍꯧꯖꯤꯛ ꯃꯥꯂꯦꯝ ꯑꯁꯤꯗ ꯍꯣꯡꯂꯛꯂꯤꯕ ꯑꯏꯪ ꯑꯁꯥ ꯑꯁꯤ ꯑꯩꯈꯣꯏ ꯈꯖꯤꯛꯇꯪ ꯀꯟꯕ ꯉꯝꯒꯗ꯭ꯔꯥ ꯍꯥꯏꯕꯒꯤ ꯄꯥꯟꯗꯝꯗ ꯑꯩꯈꯣꯏ ꯎ ꯆꯥꯔꯁꯤꯡ ꯑꯁꯤ ꯑꯩꯈꯣꯏ ꯆꯍꯤ ꯆꯍꯤꯒꯤ ꯑꯣꯏꯅ ꯊꯥꯖꯕꯅꯤ꯫ ꯑꯗꯨꯒ ꯂꯣꯏꯅꯅ ꯍꯧꯖꯤꯛ ꯍꯧꯖꯤꯛ ꯃꯅꯤꯄꯨꯔꯗ ꯊꯣꯛꯂꯤꯕ ꯑꯩꯈꯣꯏꯒꯤ ꯏꯁꯤꯡ ꯏꯆꯥꯎ ꯑꯁꯤ ꯃꯁꯤ ꯊꯣꯛꯅꯤꯡꯉꯥꯏꯒꯤ ꯃꯔꯝ ꯂꯩꯇꯦ꯫ ꯃꯁꯤ ꯀꯔꯤꯒꯤꯅꯣ ꯍꯥꯏ ꯀꯥꯟꯗ ꯑꯩꯈꯣꯏꯒꯤ ꯇꯨꯔꯦꯟꯁꯤꯡꯒꯤ ꯍꯧꯔꯛꯐꯝ ꯑꯣꯏꯔꯤꯕ ꯃꯔꯨꯁꯤꯡꯗ ꯑꯩꯈꯣꯏꯒꯤ ꯎ ꯋꯥꯁꯤꯡ ꯄꯥꯛꯇꯛꯅꯅ ꯌꯥꯟꯊꯠꯈꯤꯕꯗꯒꯤ ꯑꯩꯈꯣꯏꯒꯤ ꯏꯁꯤꯡꯁꯤꯡ ꯑꯗꯨ ꯐꯥꯖꯤꯟꯅꯤꯡꯉꯥꯏ ꯂꯩꯇꯕ ꯃꯔꯝꯅ ꯑꯩꯈꯣꯏꯒꯤ ꯅꯣꯡ ꯈꯖꯤꯛꯇꯪ ꯇꯥꯕꯒ ꯑꯀꯨꯠꯄ ꯃꯐꯝꯗ ꯆꯦꯟꯊꯔꯛꯄ ꯃꯔꯝꯅ ꯑꯩꯈꯣꯏ ꯃꯅꯤꯄꯨꯔꯗ ꯆꯍꯤ ꯈꯨꯗꯤꯡꯒꯤ ꯑꯩꯈꯣꯏꯒꯤ ꯏꯆꯥꯎ ꯊꯣꯛꯄꯒꯤ ꯆꯥꯡ ꯑꯁꯤ ꯋꯥꯡꯈꯠꯂꯛꯂꯤ꯫ ꯃꯔꯝ ꯑꯗꯨꯅ ꯀ꯭ꯂꯕꯀꯤ ꯑꯣꯏꯕ ꯁꯥꯏꯠꯇꯒꯤ ꯑꯩꯈꯣꯏꯅ ꯄꯤꯖꯅꯤꯡꯕ ꯃꯦꯁꯦꯖꯁꯤ ꯍꯧꯔꯛꯂꯤꯕ ꯅꯍꯥꯁꯤꯡꯅ ꯑꯩꯈꯣꯏꯒꯤ ꯍꯣꯡꯂꯛꯂꯤꯕ ꯑꯏꯪ ꯑꯁꯥ ꯑꯁꯤꯕꯨ ꯀꯟꯅꯕꯒꯤꯗꯃꯛꯇ ꯑꯩꯈꯣꯏ ꯎ ꯆꯥꯔꯁꯤꯡ ꯑꯁꯤ ꯊꯥꯃꯤꯟꯅꯁꯤ ꯍꯥꯏꯕ ꯋꯥꯈꯜꯂꯣꯟꯁꯤ ꯑꯩ ꯉꯁꯤ ꯃꯦꯗꯤꯌꯥꯒꯤ ꯊꯣꯡꯗ ꯐꯣꯡꯗꯣꯛꯆꯒꯦ꯫ ꯔꯣꯌꯦꯜ ꯔꯥꯏꯗꯔꯁ ꯃꯅꯤꯄꯨꯔꯅ ꯊꯥ ꯑꯃ ꯆꯨꯞꯅ ꯆꯠꯊꯔꯛꯄ ꯏꯟꯚꯥꯏꯔꯣꯟꯃꯦꯟꯇꯦꯜ ꯀꯦꯝꯄꯦꯟ ꯂꯣꯏꯁꯤꯟꯈ꯭ꯔꯦ꯫ ꯋꯥꯔꯜꯗ ꯏꯟꯚꯥꯏꯔꯣꯟꯃꯦꯟꯠ ꯗꯦ 2025ꯒ ꯃꯔꯤ ꯂꯩꯅꯅ ꯄꯥꯡꯊꯣꯛꯈꯤꯕ ꯁ꯭ꯄꯣꯠ ꯄꯦꯟꯇꯤꯡ ꯀꯝꯄꯤꯇꯤꯁꯟꯗ ꯃꯀꯣꯛ ꯃꯊꯪ ꯇꯥꯔꯕꯁꯤꯡꯅ ꯃꯅꯥ ꯃꯊꯨꯝꯁꯤꯡꯁꯨ ꯌꯦꯟꯊꯣꯛꯈꯤ꯫ ꯃꯩꯇꯩ ꯂꯥꯡꯒꯣꯜꯗ ꯂꯩꯕ ꯀ꯭ꯂꯕꯀꯤ ꯑꯣꯐꯤꯁ ꯀꯝꯄ꯭ꯂꯦꯛꯁꯇ ꯄꯥꯡꯊꯣꯛꯄ ꯊꯧꯔꯝ ꯑꯗꯨꯗ ꯔꯣꯌꯦꯜ ꯔꯥꯏꯗꯔꯁ ꯃꯅꯤꯄꯨꯔꯒꯤ ꯄ꯭ꯔꯁꯤꯗꯦꯟꯠ R.K. ꯇꯣꯝꯕꯤꯁꯅꯥ, wild life and habitat ꯁꯣꯁꯥꯏꯇꯤꯒꯤ founder M. ꯂꯣꯌꯥ ꯑꯃꯗꯤ ꯏꯝꯐꯥꯜ ꯐ꯭ꯔꯤ ꯄ꯭ꯔꯦꯁꯀꯤ ꯑꯦꯗꯤꯇꯔ ꯏꯔꯦꯡꯕꯝ ꯑꯔꯨꯟꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯄꯥꯎꯒꯤ ꯃꯔꯛꯇ ꯅꯠꯇꯦ, ꯕ꯭ꯔꯦꯛ ꯑꯃꯇꯪ ꯂꯧꯖꯔꯛꯏ꯫ ꯑꯩꯒꯤ ꯃꯤꯡ ꯑꯍꯩꯕꯝ ꯖꯤꯠꯀꯨꯃꯥꯔ ꯁꯤꯡ꯫ ꯅꯤꯠ UG 2022 ꯑꯦꯛꯖꯥꯝꯗ ꯃꯅꯤꯄꯨꯔꯒꯤ ꯑꯣꯏꯅ ꯁ꯭ꯇꯦꯠ ꯇꯣꯄꯔ ꯑꯣꯏꯔꯛꯈꯤ, and I am a very proud student of Comet Coaching Institute. Bright Career Hostel cum Tutorial Centre for Class 11 and 12, ꯘꯔꯤ, ꯑꯋꯥꯡ ꯂꯩꯀꯥꯏ, ꯏꯝꯐꯥꯜ꯫ ꯍꯣꯁꯇꯦꯜ ꯑꯁꯤꯗ ꯀ꯭ꯂꯥꯁ 11 ꯑꯃꯗꯤ 12 ꯃꯍꯩꯔꯣꯏꯁꯤꯡꯒꯤ ꯈꯨꯗꯣꯡꯆꯥꯕ ꯄꯤꯔꯤ꯫ ꯍꯣꯁꯇꯦꯜ ꯑꯁꯤ ꯍꯔꯕꯔꯠ, ꯀꯣꯃꯦꯠ, ꯃꯦꯁꯤ, ꯑꯦꯛꯁꯇ꯭ꯔꯥ ꯑꯦꯖ, HRD, Imphal ꯚꯦꯂꯤꯁꯤꯡꯒꯤ ꯑꯀꯣꯏꯕꯗ ꯂꯩꯕ ꯍꯣꯁꯇꯦꯜ ꯑꯃꯅꯤ꯫ ꯀꯟꯇꯦꯛ ꯇꯧꯕꯤꯌꯨ, Bright Career Hostel cum Tutorial Centre. ꯍꯥꯏ ꯐ꯭ꯔꯦꯟꯗꯁ, ꯑꯗꯣꯝꯅ ꯒꯥꯔꯤ ꯊꯥꯎ ꯍꯥꯞꯄ ꯃꯇꯝꯗꯗꯤ ꯑꯐꯕ ꯊꯥꯎ ꯍꯥꯞꯅꯕ ꯍꯣꯠꯅꯩ꯫ ꯑꯗꯣꯝꯒꯤ ꯈ꯭ꯋꯥꯏꯗꯒꯤ ꯃꯔꯨꯑꯣꯏꯔꯤꯕ ꯂꯤꯚꯔꯒꯤꯗꯃꯛꯇꯗꯤ ꯀꯔꯤ ꯆꯦꯛꯁꯤꯟ ꯊꯧꯔꯥꯡ ꯂꯧꯕꯤꯔꯤꯕ? ꯅꯣꯚꯣꯀꯦꯝ ꯍꯦꯜꯊ ꯀꯦꯌꯔꯒꯤ ꯑꯣꯔꯤꯖꯤꯅꯦꯜ ꯂꯤꯚꯁꯥ 5Gꯅ ꯑꯗꯣꯝꯒꯤ ꯂꯤꯚꯔꯕꯨ ꯁꯣꯟꯕꯗꯒꯤ ꯉꯥꯛꯊꯣꯛꯍꯜꯂꯤ꯫ ꯂꯤꯚꯔꯒꯤ ꯃꯄꯥꯡꯒꯜ ꯀꯟꯈꯠꯍꯟꯕꯇ ꯅꯠꯇꯅ ꯍꯛꯆꯥꯡ ꯄꯨꯝꯕꯒꯤ ꯑꯦꯅꯔꯖꯤ ꯍꯦꯟꯒꯠꯍꯜꯂꯤ, ꯆꯥꯕ ꯇꯨꯝꯍꯜꯂꯤ, ꯑꯦꯁꯤꯗꯤꯇꯤ ꯍꯟꯊꯍꯜꯂꯤ꯫ ꯁꯤꯖꯤꯟꯅꯕꯤꯌꯨ ꯑꯣꯔꯤꯖꯤꯅꯦꯜ ꯂꯤꯚꯁꯥ 5G꯫ ꯅꯣꯚꯣꯀꯦꯝ ꯍꯦꯜꯊ ꯀꯦꯌꯔꯅ ꯁꯥꯖꯕ ꯑꯣꯔꯤꯖꯤꯅꯦꯜ ꯂꯤꯚꯁꯦꯞ 5G ꯑꯍꯨꯝ ꯂꯧꯕꯗ ꯀꯣꯐꯤ ꯀꯞ ꯑꯃ ꯐ꯭ꯔꯤꯗ ꯍꯥꯞꯆꯔꯤ꯫ ꯕ꯭ꯔꯦꯛ ꯃꯇꯨꯡ ꯇꯔꯥꯝꯅ ꯑꯣꯛꯆꯔꯤ꯫ ꯃꯈꯥ ꯇꯥꯕ ꯄꯥꯎꯁꯤꯡ꯫ ꯑꯁꯥꯝ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯒꯧꯔꯕ ꯒꯣꯒꯣꯏꯒꯤ NMPFꯀꯤ ꯂꯨꯆꯤꯡꯕꯁꯤꯡꯒ ꯎꯅꯈ꯭ꯔꯦ꯫ 2026ꯀꯤ ꯑꯦꯁꯦꯝꯕ꯭ꯂꯤ ꯏꯂꯦꯛꯁꯟꯗ ꯗꯣꯛꯇꯔ ꯃꯥꯏꯃꯣꯝ ꯁꯥꯟꯇꯤꯀꯨꯃꯥꯔꯗ ꯀꯣꯡꯒ꯭ꯔꯦꯁꯀꯤ ꯇꯤꯀꯦꯠ ꯄꯤꯅꯅꯕ ꯇꯛꯁꯤꯟꯈ꯭ꯔꯦ꯫ ꯑꯁꯥꯝ ꯄ꯭ꯔꯗꯦꯁ ꯀꯣꯡꯒ꯭ꯔꯦꯁ ꯀꯃꯤꯇꯤꯒꯤ ꯅꯧꯅ ꯈꯜꯂꯕ ꯄ꯭ꯔꯁꯤꯗꯦꯟꯠ ꯒꯧꯔꯕ ꯒꯣꯒꯣꯏꯅ ꯃꯍꯥꯛꯀꯤ ꯁꯤꯜꯆꯔ ꯈꯣꯡꯆꯠ ꯑꯁꯤ ꯏꯆꯥꯎ ꯅꯪꯂꯕ ꯃꯤꯑꯣꯏꯁꯤꯡꯒ ꯔꯤꯂꯤꯐ ꯀꯦꯝꯞꯇ ꯆꯠꯇꯨꯅ ꯎꯅꯕꯅꯤ꯫ ꯃꯍꯥꯛꯅ ꯈꯣꯡꯆꯠ ꯑꯁꯤꯒ ꯃꯔꯤ ꯂꯩꯅꯅ ꯕꯔꯥꯛ ꯇꯝꯄꯥꯛꯀꯤ ꯀꯥꯡꯂꯨꯞ ꯀꯌꯥꯒꯤ ꯂꯨꯆꯤꯡꯕꯁꯤꯡꯒ ꯎꯅꯕꯒꯤ ꯊꯧꯔꯝ ꯑꯃꯁꯨ ꯄꯥꯡꯊꯣꯛꯈꯤ ꯍꯥꯏꯔꯤ꯫ ꯅꯦꯁꯅꯦꯜ ꯃꯅꯤꯄꯨꯔ ꯄ꯭ꯔꯣꯒ꯭ꯔꯦꯁꯤꯚ ꯐ꯭ꯔꯟꯠꯀꯤ ꯂꯨꯆꯤꯡꯕꯁꯤꯡꯅꯁꯨ ꯒꯧꯔꯕ ꯒꯣꯒꯣꯏꯒ ꯁꯤꯜꯆꯔ ꯁꯔꯀ꯭ꯌꯨꯠ ꯍꯥꯎꯁꯇ ꯎꯅꯈ꯭ꯔꯦ꯫ ꯃꯩꯇꯩ ꯂꯨꯆꯤꯡꯕ ꯗꯣꯛꯇꯔ ꯃꯥꯏꯃꯣꯝ ꯁꯥꯟꯇꯤꯀꯨꯃꯥꯔꯕꯨ ꯁꯣꯅꯥꯏ ꯑꯦꯁꯦꯝꯕ꯭ꯂꯤ ꯀꯣꯟꯁꯇꯤꯇ꯭ꯋꯦꯟꯁꯤꯗ 2026ꯀꯤ ꯑꯦꯁꯦꯝꯕ꯭ꯂꯤ ꯏꯂꯦꯛꯁꯟꯗ ꯀꯣꯡꯒ꯭ꯔꯦꯁ ꯄꯥꯔꯇꯤꯅ ꯇꯤꯀꯦꯠ ꯄꯤꯅꯕ ꯇꯛꯁꯤꯟꯈ꯭ꯔꯦ ꯍꯥꯏꯔꯤ꯫ ꯑꯣꯂꯦꯝꯄꯤꯛ ꯅꯦꯁꯅꯦꯜ ꯒꯦꯝꯁꯇ ꯃꯦꯗꯜ ꯂꯧꯔꯛꯄꯒꯤ ꯏꯟꯁꯦꯟꯇꯤꯚ ꯈꯔ ꯄꯤꯕꯅ ꯁ꯭ꯄꯣꯔꯠ ꯀꯦꯄꯤꯇꯦꯜꯁ ꯑꯣꯐ ꯏꯟꯗꯤꯌꯥꯒꯤ ꯁ꯭ꯇꯦꯇꯁ ꯉꯥꯛꯇꯨꯅ ꯊꯝꯕ ꯉꯝꯈꯤꯒꯗ꯭ꯔꯥ? ꯁ꯭ꯄꯣꯔꯠ ꯄꯣꯂꯤꯁꯤ ꯏꯝꯄ꯭ꯂꯤꯃꯦꯟꯠ ꯅꯤꯡꯊꯤꯅ ꯇꯧꯗꯕ, ꯀꯣꯑꯣꯔꯗꯤꯅꯦꯁꯟ ꯋꯥꯠꯄꯅ ꯁ꯭ꯄꯣꯔꯠꯀꯤ ꯄꯥꯋꯔ ꯍꯥꯎꯁ ꯑꯣꯏꯔꯝꯈꯤꯕ ꯃꯅꯤꯄꯨꯔꯒꯤ ꯁ꯭ꯇꯦꯇꯁ ꯍꯟꯊꯍꯜꯂꯛꯂꯤ ꯍꯥꯏꯅ All Manipur Muay Thai Lovers and Players Organizationꯒꯤ vice president RK ꯔꯥꯃꯦꯁꯣꯔꯅ ꯍꯥꯏꯈ꯭ꯔꯦ꯫ ꯊꯥ ꯑꯁꯤꯒꯤ ꯇꯥꯡ 9ꯗꯒꯤ 14 ꯐꯥꯎꯕ ꯍꯔꯤꯌꯥꯅꯥꯒꯤ ꯔꯣꯍꯇꯛꯇ ꯂꯩꯕ MD ꯌꯨꯅꯤꯚꯔꯁꯤꯇꯤꯗ ꯄꯥꯡꯊꯣꯛꯀꯗꯕ 8ꯁꯨꯕ ꯅꯦꯁꯅꯦꯜ ꯃꯨꯏꯊꯥꯏ ꯆꯦꯝꯄꯤꯌꯟꯁꯤꯞꯇ ꯃꯅꯤꯄꯨꯔꯒꯤ ꯃꯍꯨꯠ ꯁꯤꯟꯗꯨꯅ ꯁꯔꯨꯛ ꯌꯥꯒꯗꯕ ꯁꯥꯟꯅꯔꯣꯏꯁꯤꯡꯗ ꯌꯨꯅꯤꯐꯣꯔꯝ ꯈꯨꯠꯁꯤꯟꯅꯕꯒ ꯃꯔꯤ ꯂꯩꯅꯅ All Manipur Muay Thai Lovers and Players Organizationꯒꯤ vice president RK ꯔꯥꯃꯦꯁꯣꯔꯅ sponsor ꯇꯧꯔꯒ ꯆꯦꯝꯄꯤꯌꯟꯁꯤꯞ ꯑꯁꯤꯒꯤ ꯇꯣꯉꯥꯟ ꯇꯣꯉꯥꯟꯕ ꯀꯦꯇꯦꯒꯣꯔꯤꯗ ꯁꯔꯨꯛ ꯌꯥꯒꯗꯕ ꯁꯥꯟꯅꯔꯣꯏ 48 ꯑꯣꯐꯤꯁꯤꯌꯦꯜꯁ ꯃꯔꯤꯗ ꯌꯨꯅꯤꯐꯣꯔꯝ ꯈꯨꯠꯁꯤꯟꯅꯕꯒꯤ ꯊꯧꯔꯝ ꯏꯝꯐꯥꯜ ꯏꯟꯇꯔꯅꯦꯁꯅꯦꯜ ꯑꯦꯌꯔꯄꯣꯔꯠ ꯒꯦꯠ ꯃꯅꯥꯛꯇ ꯂꯩꯕ All Manipur Muay Thai Lovers and Players Organizationꯒꯤ ꯑꯣꯐꯤꯁꯇ ꯄꯥꯡꯊꯣꯛꯈꯤꯕꯒꯤ ꯊꯧꯔꯝꯗ RK ꯔꯥꯃꯦꯁꯣꯔꯅ ꯃꯈꯥ ꯇꯥꯗꯨꯅ ꯁꯥꯟꯅꯔꯣꯏꯁꯤꯡ ꯑꯁꯤꯅ ꯃꯅꯤꯄꯨꯔꯒꯤ ꯃꯍꯨꯠ ꯁꯤꯟꯗꯨꯅ ꯁꯥꯟꯅꯕ ꯆꯠꯄ ꯑꯁꯤꯗ ꯆꯞ ꯃꯥꯟꯅꯕ ꯌꯨꯅꯤꯐꯣꯔꯝ ꯁꯦꯠꯄꯅ ꯃꯅꯤꯄꯨꯔ ꯏꯃꯥ ꯑꯁꯤ ꯍꯦꯟꯅ ꯃꯁꯛ ꯊꯣꯛꯄ ꯉꯝꯍꯜꯂꯒꯅꯤ꯫ ꯁꯥꯟꯅꯔꯣꯏꯁꯤꯡ ꯃꯦꯗꯜ ꯂꯧꯔꯛꯇꯨꯅ ꯇꯤꯝ ꯆꯦꯝꯄꯤꯌꯟꯁ ꯑꯣꯏꯕ ꯉꯝꯅꯅꯕ ꯍꯣꯠꯅꯁꯤ꯫ All Manipur Muay Thai Lovers and Players Organizationꯒꯤ ꯃꯈꯥꯗ ꯁꯥꯟꯅꯔꯣꯏꯁꯤꯡꯅ ꯃꯦꯗꯜ ꯀꯌꯥ ꯂꯧꯕ ꯉꯝꯈ꯭ꯔꯦ꯫ ꯃꯅꯤꯄꯨꯔꯒꯤ ꯃꯤꯡꯆꯠ ꯄꯨꯔꯛꯈ꯭ꯔꯦ꯫ ꯃꯈꯣꯏꯒꯤ ꯂꯩꯉꯥꯛꯅ ꯀꯔꯤ ꯏꯟꯁꯦꯟꯇꯤꯚ ꯄꯤꯕ ꯉꯝꯈ꯭ꯔꯕꯒꯦ? ꯁꯥꯟꯅꯔꯣꯏꯁꯤꯡꯅ ꯂꯅꯥꯏ ꯁꯦꯜ ꯄꯨꯊꯣꯛꯂꯒ ꯇꯣꯔꯅꯥꯃꯦꯟ ꯆꯠꯆꯔꯒ ꯂꯩꯔꯤ꯫ ꯃꯊꯪꯒꯤ ꯏꯚꯦꯟꯠꯁꯤꯡ ꯌꯥꯎꯕ ꯆꯠꯄꯗ ꯑꯣꯔꯒꯅꯥꯏꯖꯦꯁꯟꯅ ꯄꯣꯂꯤꯁꯤ ꯁꯦꯝꯂꯒ ꯁꯦꯜ ꯄꯨꯊꯣꯛꯂꯒ ꯆꯠꯅꯅꯕ ꯍꯣꯠꯅꯔꯒꯅꯤ ꯍꯥꯏꯈꯤ꯫ ꯑꯩꯅ ꯊꯃꯣꯏꯅꯨꯡꯗ ꯐꯥꯎꯖꯕꯗ ꯉꯁꯤ ꯍꯧꯖꯤꯛ ꯍꯧꯖꯤꯛ ꯑꯣꯕꯖꯥꯔꯚ ꯇꯧꯕꯗ ꯃꯅꯤꯄꯨꯔꯗ ꯃꯅꯤꯄꯨꯔꯒꯤ ꯁ꯭ꯄꯣꯔꯠꯄꯨ ꯆꯥꯎꯈꯠꯅꯕꯒꯤꯗꯃꯛꯇ ꯂꯩꯔꯤꯕ ꯃꯅꯤꯄꯨꯔ ꯁ꯭ꯄꯣꯔꯠ ꯗꯤꯄꯥꯔꯠꯃꯦꯟꯠ, ꯃꯅꯤꯄꯨꯔ ꯑꯣꯂꯦꯝꯄꯤꯛ ꯑꯦꯁꯣꯁꯤꯌꯦꯁꯟ, ꯂꯣꯏꯅ ꯂꯣꯏꯅꯅ ꯁ꯭ꯄꯣꯔꯠ ꯗꯤꯁꯤꯄ꯭ꯂꯤꯟꯁꯤꯡꯁꯤꯒꯤ ꯇꯣꯉꯥꯟ ꯇꯣꯉꯥꯟꯕ ꯂꯩꯔꯤꯕ ꯑꯩꯈꯣꯏꯒꯤ ꯁ꯭ꯄꯣꯔꯠꯀꯤ ꯕꯣꯗꯤꯁꯤꯡ, ꯍꯥꯏꯔꯤꯕ ꯕꯣꯗꯤꯁꯤꯡ ꯃꯌꯥꯝꯁꯤꯡ ꯑꯁꯤꯒ ꯑꯃꯒ ꯑꯃꯒ ꯀꯣꯑꯣꯔꯗꯤꯅꯦꯁꯟ ꯑꯃꯁꯨꯡ ꯀꯔꯝꯅ ꯁ꯭ꯄꯣꯔꯠꯀꯤ ꯐꯤꯜꯗ ꯑꯃꯗ ꯆꯥꯎꯈꯠꯀꯗꯒꯦ ꯍꯥꯏꯁꯦ, ꯀꯌꯥ ꯌꯥꯝꯅ ꯀꯣꯑꯣꯔꯗꯤꯅꯦꯁꯟ ꯂꯩꯔꯤꯕ ꯍꯥꯏꯁꯦ ꯌꯥꯝꯅ ꯗꯥꯎꯠꯐꯨꯜ ꯂꯩ꯫ ꯑꯗꯨꯅ ꯃꯅꯤꯄꯨꯔꯕꯨ ꯁ꯭ꯄꯣꯔꯠꯀꯤ ꯂꯝꯗ ꯐꯒꯠꯅꯕꯒꯤꯗꯃꯛꯇ ꯂꯩꯕꯤꯔꯤꯕ ꯁ꯭ꯄꯣꯔꯠꯀꯤ ꯕꯣꯗꯤꯁꯤꯡꯁꯤꯅ ꯑꯃꯒ ꯑꯃꯒ ꯂꯤꯡꯖꯦꯜ ꯃꯥꯟꯅꯗꯕ, ꯑꯃꯒ ꯑꯃꯒ ꯀꯣꯑꯣꯔꯗꯤꯅꯦꯁꯟ ꯂꯩꯇꯕꯅ ꯃꯔꯝ ꯑꯣꯏꯔꯒ ꯃꯅꯤꯄꯨꯔꯒꯤ ꯁ꯭ꯄꯣꯔꯠꯅ ꯃꯥꯡꯗ ꯆꯪꯁꯤꯟꯕꯗ ꯑꯊꯤꯡꯊꯕ ꯑꯃ ꯑꯣꯏꯕꯅꯦ ꯍꯥꯏꯁꯦ ꯑꯩꯒꯤ ꯑꯆꯦꯠꯄ ꯊꯥꯖꯕꯅꯤ꯫ ꯂꯣꯏꯁꯤꯜꯂꯕ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔꯗ ꯈꯨꯟꯗꯥꯃꯤꯟꯅꯔꯤꯕ ꯌꯦꯜꯍꯧ ꯐꯨꯔꯨꯞꯁꯤꯡ ꯄꯨꯟꯅ ꯃꯥꯟꯅꯕ ꯋꯥꯈꯜꯂꯣꯟ ꯑꯃꯗ ꯊꯦꯡꯅꯔꯃꯤꯟꯅꯔꯕ ꯃꯇꯝꯗ ꯃꯅꯤꯄꯨꯔ ꯀꯅꯥꯅꯁꯨ ꯃꯁꯣꯏ ꯇꯥꯍꯟꯕ ꯉꯝꯂꯣꯏ ꯍꯥꯏꯅ ꯑꯃꯦꯁꯀꯣꯒꯤ ꯖꯦꯅꯔꯦꯜ ꯁꯦꯀ꯭ꯔꯦꯇꯔꯤ ꯗꯤꯄꯨ ꯋꯥꯡꯈꯦꯝꯅ ꯍꯥꯏꯈ꯭ꯔꯦ꯫ ꯃꯤꯀꯨꯞ ꯑꯁꯤ ꯐꯥꯎꯗꯤ ISTVꯅ ꯄꯤꯖꯕ ꯃꯅꯤꯄꯨꯔ ꯄꯥꯎ ꯃꯇꯥꯡ ꯆꯥ ꯂꯣꯏꯁꯤꯟꯖꯔꯤ꯫ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫